ꯃꯇꯠ ꯃꯇꯠ ꯁꯦꯠꯄ ꯀꯥꯡꯕꯨꯗꯤ ꯌꯥꯝꯅ ꯄꯥꯝꯖꯕꯗꯨ꯫ ꯆꯣ, ꯌꯦꯡ ꯌꯥꯗ꯭ꯔꯦ꯫ ꯍꯦꯜꯂꯣ ꯃꯌꯥꯝ꯫ ꯃꯌꯥꯝ, ꯃꯇꯝ ꯀꯨꯏꯅꯒꯤ ꯇꯨꯡꯗ ꯉꯁꯤꯁꯦ ꯑꯩꯈꯣꯏ ꯇꯥꯎꯟꯗ ꯊꯣꯛꯎꯒꯦ, ꯃꯣꯜꯗ ꯉꯥꯏꯍꯥꯛ ꯆꯠꯂꯨꯒꯦ꯫ ꯁꯥꯒ ꯁꯥꯔꯕꯅꯤꯅꯅꯦ, ꯃꯣꯜꯗ ꯆꯠꯂꯒ ꯉꯥꯏꯍꯥꯛꯇꯪ ꯑꯏꯪꯕ ꯅꯨꯡꯁꯤꯠꯇꯣ ꯉꯥꯏꯍꯥꯛꯇꯪ ꯐꯪꯉꯨꯒꯦ ꯍꯥꯏꯅ ꯍꯧꯖꯤꯛ ꯊꯣꯛꯂꯛꯏ꯫ ꯂꯣꯏꯁꯟꯅꯕꯨꯗꯤ ꯂꯣꯏꯔꯦ꯫ ꯑꯉꯥꯡꯒꯤ ꯁ꯭ꯀꯨꯜꯒꯤ ꯄ꯭ꯔꯣꯖꯦꯛ ꯀꯔꯤ ꯀꯔꯤꯁꯤꯅ ꯌꯥꯝꯃꯦꯕ, ꯑꯗꯨꯅꯅꯦ ꯀꯩꯁꯨꯝꯇ ꯊꯣꯛꯄ ꯐꯪꯗ꯭ꯔꯦꯕ꯫ ꯑꯗꯩ ꯃꯄꯥꯒꯤꯁꯨ ꯗ꯭ꯌꯨꯇꯤꯁꯤꯅ ꯑꯃꯠꯇ ꯁꯪꯅꯗꯕꯗꯒꯤꯅꯦ ꯑꯩꯈꯣꯏ ꯑꯝꯇ ꯊꯣꯛꯄ ꯐꯪꯗ꯭ꯔꯦꯕ꯫ ꯑꯗꯣ ꯉꯁꯤꯗꯤ ꯃꯄꯥꯒꯤꯁꯨ ꯑꯌꯨꯛꯇ ꯗ꯭ꯌꯨꯇꯤ ꯇꯧꯊꯣꯛꯑꯦ, ꯑꯗꯨꯅ ꯍꯧꯖꯤꯛꯁꯦ ꯅꯨꯡꯗꯥꯡꯁꯦ ꯃꯥ ꯁꯪꯉꯦꯕ꯫ ꯑꯗꯨꯅ ꯃꯌꯥꯝ, ꯊꯥꯕꯨꯗꯤ ꯂꯣꯏꯁꯤꯜꯂꯛꯇꯣꯔꯦ, ꯑꯗꯨ ꯑꯣꯏꯔꯒꯁꯨꯀꯣ, ꯊꯥ ꯂꯣꯏꯁꯤꯜꯂꯛꯄꯒꯤ ꯃꯇꯥꯡꯒꯤ ꯈꯔ ꯂꯩꯇ꯭ꯔꯅꯦ, ꯊꯥꯎ ꯊꯨꯝ ꯀꯔꯤ ꯀꯔꯤ ꯂꯩꯔꯛꯇꯕ ꯇꯥꯏꯃꯤꯡꯗꯣ ꯑꯗꯨꯏꯗꯣ ꯑꯣꯏꯔꯦꯕ꯫ ꯑꯗꯨꯅ ꯑꯩꯈꯣꯏꯁꯦ ꯉꯁꯤ ꯀꯩꯅꯣꯗ, ꯏꯈꯣꯂꯥꯗꯅꯦ ꯃꯣꯜ ꯑꯅꯧꯕ ꯑꯃ ꯍꯥꯡꯉꯤ ꯍꯥꯏꯌꯦꯕ꯫ ꯃꯤꯅ ꯍꯥꯏꯔꯛꯄꯅꯦ, ꯑꯗꯣ ꯑꯩꯗꯤ ꯆꯠꯆꯗ꯭ꯔꯤꯑꯕ ꯑꯩꯈꯣꯏꯅꯦ꯫ ꯑꯗꯨꯒꯤ ꯃꯣꯜꯗꯨꯒ ꯆꯠꯂꯨꯒꯦ, ꯚꯤꯗꯤꯑꯣ ꯂꯧꯕ ꯌꯥꯔꯗꯤ ꯂꯧꯔꯛꯀꯦ꯫ ꯅꯨꯄꯥꯁꯦ꯫ ꯚꯤꯗꯤꯑꯣ ꯂꯧꯕ, ꯑꯩ ꯄꯩꯁꯥꯁꯨ ꯌꯥꯎꯗꯦ꯫ ꯚꯤꯗꯤꯑꯣ ꯂꯧꯕ ꯌꯥꯔꯒꯗꯤ ꯂꯧꯔꯛꯀꯦ꯫ ꯍꯧꯖꯤꯛꯀꯤ ꯃꯣꯜꯗꯣ ꯑꯅꯧꯕꯅꯤ ꯍꯥꯏꯌꯦꯕ ꯏꯈꯣꯂꯥꯗ꯫ ꯑꯗꯒꯤ ꯀꯩꯅꯣ, ꯖꯥꯡꯈꯩ ꯄꯤꯔꯛꯀꯅꯣ, ꯑꯆꯣꯏꯕ 10 20 ꯄꯤꯔꯣ, ꯖꯥꯡꯈꯩꯗꯤ ꯑꯩꯉꯣꯟꯗ ꯌꯥꯎꯏ꯫ ꯑꯗꯒꯤ ꯃꯌꯥꯝ ꯁ꯭ꯃꯥꯔꯠꯇꯁꯨ 10 ꯌꯥꯎꯗ꯭ꯔꯣ? ꯑꯗꯒꯤ ꯃꯌꯥꯝ ꯁ꯭ꯃꯥꯔꯠꯇꯁꯨ ꯆꯪꯉꯛꯀꯦ꯫ ꯑꯗꯨꯅꯤ ꯃꯌꯥꯝ, ꯑꯩꯈꯣꯏ ꯍꯧꯖꯤꯛ ꯊꯣꯛꯑꯦ, ꯁꯟꯗꯥꯗꯤ ꯇꯥꯁꯜꯂꯛꯑꯦ꯫ ꯑꯗꯒꯤ ꯍꯧꯖꯤꯛꯇꯤ ꯑꯩꯈꯣꯏꯁꯨ ꯌꯨꯝ ꯃꯥꯡꯉꯦꯕ꯫ ꯑꯗꯨꯅꯅꯦ, ꯉꯥ ꯆꯥꯛꯇꯣ ꯆꯥꯕ ꯌꯥꯗꯕꯅꯤꯅ, ꯑꯗꯨꯝ ꯀꯩꯀꯩ ꯃꯆꯤꯗ ꯆꯥꯕꯒꯤ ꯖꯍꯥ ꯇꯍꯥꯗꯣ ꯍꯋꯥꯏ ꯑꯣꯏꯔꯦ, ꯆꯥꯅꯤꯡꯗꯒꯨꯝ ꯇꯧꯔꯦ, ꯅꯨꯡꯁꯥ ꯁꯥꯕꯁꯤꯅ꯫ ꯑꯗꯨꯅ ꯃꯌꯥꯝ ꯆꯠꯂꯨꯒꯦ, ꯃꯤ ꯃꯣꯏ ꯌꯧꯈꯔꯦ꯫ ꯃꯌꯥꯝ, ꯃꯄꯥ ꯃꯆꯥꯗꯤ ꯆꯠꯈꯔꯦ꯫ ꯑꯩ ꯍꯧꯖꯤꯛ ꯈꯣꯡꯅ ꯂꯥꯛꯏ꯫ ꯃꯌꯥꯝ, ꯃꯣꯜꯗꯣ ꯁꯤꯗ ꯂꯩꯔꯦ꯫ ꯄꯣꯏꯟꯁꯤꯗ ꯂꯩꯔꯦ꯫ ꯁꯣꯝꯗ ꯀꯦꯄꯤꯇꯦꯜ ꯆꯠꯐꯝ ꯍꯦꯛ ꯄꯣꯏꯟꯁꯤꯒꯤ ꯃꯅꯥꯛꯇꯅꯤ, ꯁ꯭ꯋꯥꯏꯁꯦ ꯐꯜ ꯌꯣꯟꯕ ꯗꯨꯀꯥꯟꯁꯤꯒꯤ ꯃꯅꯥꯛꯇ꯫ ꯁꯤꯗ ꯃꯣꯜꯗꯣ ꯂꯩꯔꯦ, ꯑꯅꯧꯕ ꯃꯣꯜ ꯍꯥꯡꯉꯤꯅꯦꯕ꯫ ꯆꯪꯉꯅꯤ ꯍꯧꯖꯤꯛ꯫ ꯌꯥꯝ ꯏꯪꯉꯦ꯫ ꯇꯥꯡꯗꯤ ꯇꯥꯡꯉꯦ, ꯑꯗꯨꯒ ꯄꯣꯠ ꯆꯩ꯫ ꯃꯨꯅꯤꯒꯤꯔꯣ? ꯃꯨꯅꯤꯒꯤꯔꯣ, ꯑꯩꯒꯤꯔꯣ? ꯁꯤ ꯀꯩꯗꯧ, ꯃꯣꯏ ꯁꯤ ꯀꯩꯅꯣ ꯇꯧꯅꯤꯅꯦ꯫ ꯈꯨꯇꯨꯟꯅꯤ꯫ ꯄꯤꯡꯛ ꯀꯂꯔꯗ ꯃꯥ ꯄꯥꯝꯃꯤ ꯀꯩꯅꯣ ꯁꯤ꯫ ꯁꯤꯗꯁꯨ ꯂꯩꯔꯦꯅꯦ ꯃꯌꯥꯝ꯫ ꯑꯗꯩ ꯍꯧꯖꯤꯛꯀꯤ ꯁꯤꯡꯒꯜꯗ ꯃꯥ ꯀꯌꯥ ꯇꯥꯏꯅꯣ ꯍꯧꯖꯤꯛꯀꯤꯗꯣ? ꯅꯣꯏ ꯌꯦꯡꯉꯣ ꯑꯄꯥꯝꯕ꯫ ꯃꯌꯥꯝꯁꯤ ꯐꯖꯕꯩ ꯋꯥꯅꯤꯉꯣ꯫ ꯐꯖꯩꯕꯣ꯫ ꯑꯁ, ꯑꯩ ꯅꯨꯄꯥꯅ꯫ ꯅꯨꯄꯥ ꯅꯪꯒꯤ ꯆꯣꯏꯁꯁꯤꯗꯤ꯫ ꯃꯌꯥꯝ ꯑꯩꯅ ꯍꯪꯉꯦꯕ ꯚꯤꯗꯤꯑꯣ ꯂꯧꯕ ꯌꯥꯕ꯭ꯔꯥ ꯍꯥꯏꯅ, ꯑꯗꯣ ꯃꯣꯏ ꯂꯧ ꯍꯥꯏꯅ ꯍꯥꯏꯌꯦꯕ꯫ ꯑꯗꯣ ꯃꯌꯥꯝ ꯚꯤꯗꯤꯑꯣꯁꯦ ꯑꯗꯨꯝ ꯌꯥꯔꯗꯤ ꯑꯗꯨꯝ ꯈꯔ ꯈꯔ ꯑꯗꯨꯝ ꯂꯧꯔꯛꯀꯦꯀꯣ꯫ ꯁꯨ ꯂꯩꯔꯦ꯫ ꯃꯌꯥꯝꯁꯤꯒꯁꯨ ꯂꯩꯔꯦ꯫ ꯀꯔꯝꯕ ꯐꯨꯔꯤꯠ? ꯃꯌꯥꯝꯁꯤꯒ ꯂꯩꯔꯤꯕ ꯐꯨꯔꯤꯠꯁꯤꯡꯁꯦ ꯃꯇꯠ ꯃꯇꯠ ꯉꯥꯛꯇꯅꯦꯕ, ꯑꯩꯒꯨꯝꯕꯅ ꯁꯦꯠꯀꯗꯕ ꯅꯠꯇ꯭ꯔꯦꯕ꯫ ꯑꯗꯣ ꯃꯇꯠ ꯃꯇꯠ ꯑꯩꯈꯣꯏꯒꯤ, ꯀꯩ ꯍꯥꯏꯕ, ꯃꯔꯤ ꯃꯆꯥ ꯃꯆꯥ ꯑꯗꯨꯒꯨꯝꯕ ꯉꯥꯛꯇ ꯑꯣꯏꯅ ꯇꯧꯔꯦꯕ꯫ ꯑꯗꯨꯅ ꯍꯧꯖꯤꯛ ꯑꯩ ꯅꯨꯄꯥꯒꯤ ꯖꯒꯥꯗ ꯑꯃꯨꯛ ꯀꯥꯔꯛꯑꯦ, ꯃꯄꯥ ꯃꯆꯥꯁꯤꯒ ꯀꯥꯈꯤꯑꯕ꯫ ꯃꯅꯥꯛꯇ ꯀꯥꯔꯛꯏ꯫ ꯃꯌꯥꯝꯁꯦ ꯐꯖꯩ꯫ ꯁꯤ ꯗ꯭ꯔꯦꯁꯁꯦ ꯈꯨꯐꯖ ꯑꯃ ꯃꯌꯥꯝ, 900꯫ ꯈꯨꯐꯖ ꯑꯃ꯫ ꯁꯣꯝꯗꯩꯗꯤ ꯀꯌꯥ ꯊꯣꯏꯅ ꯄꯥꯝꯖꯟꯗꯦ꯫ ꯁꯤꯅꯦ ꯑꯩꯅ ꯍꯥꯏꯗꯣ, ꯃꯇꯠ ꯃꯇꯠ ꯉꯥꯛꯇꯅꯦꯕ꯫ ꯃꯇꯠ ꯃꯇꯠ ꯁꯦꯠꯄ ꯀꯥꯡꯕꯨꯗꯤ ꯌꯥꯝꯅ ꯄꯥꯝꯖꯕ ꯗ꯭ꯔꯦꯁ ꯑꯣꯏꯗꯣꯏꯅꯤ꯫ ꯁꯤꯗ ꯌꯦꯡꯉꯨ, 700 ꯇꯥꯏ꯫ ꯈꯣꯡꯒ꯭ꯔꯥꯎꯁꯤꯗꯅ 800, ꯐꯨꯔꯤꯠ, ꯋꯥꯁꯀꯣꯠꯁꯤꯗꯅ 700꯫ ꯑꯁꯤꯒꯤꯁꯨ ꯈꯨꯐꯖ ꯑꯃ꯫ ꯑꯁꯤ ꯊꯣꯡꯁꯦ ꯑꯩ ꯊꯣꯛꯈꯤꯕꯗ ꯍꯥꯡꯈ꯭ꯔꯅꯦꯕ, ꯑꯗꯨ ꯑꯝꯇ ꯌꯦꯡꯍꯟꯅꯤꯡꯕ ꯑꯩꯅ ꯃꯌꯥꯝꯗ꯫ ꯑꯗꯣ ꯃꯌꯥꯝ ꯃꯣꯜꯗꯒꯤ ꯊꯣꯛꯂꯛꯑꯦ꯫ ꯐꯤꯔꯣꯟꯗꯤꯅꯦ ꯑꯩ ꯃꯨꯟꯅꯤꯒꯤ ꯑꯃꯈꯛ ꯂꯧꯔꯛꯑꯦ꯫ ꯃꯥꯒꯤ ꯑꯆꯣꯟꯕꯤ ꯐꯨꯔꯤꯠꯇꯣ ꯑꯗꯨ ꯑꯃꯈꯛ ꯂꯧꯔꯛꯑꯦ꯫ ꯉꯁꯥꯏ NCC ꯃꯤ ꯃꯌꯥꯝ ꯆꯠꯅꯔꯤꯕ꯫ ꯑꯍꯥ꯫ ꯃꯦꯇ꯭ꯔꯣꯗ ꯑꯝꯇ ꯆꯪꯈꯤꯕꯗ꯫ ꯃꯌꯥꯝ, ꯑꯩ ꯍꯧꯖꯤꯛ ꯃꯦꯇ꯭ꯔꯣꯗ ꯉꯥꯏꯍꯥꯛꯇꯪꯒ ꯆꯪꯉꯨꯈꯤꯒꯦ꯫ ꯃꯌꯥꯝ, ꯑꯁꯤꯒꯤꯁꯤꯅ ꯑꯜꯃꯣꯟꯗꯣ ꯇꯛꯊꯠꯂꯒ ꯁꯨꯃꯥꯏꯅ ꯊꯝꯃꯦ꯫ ꯕꯗꯥꯝ ꯑꯜꯃꯣꯟꯗꯣ꯫ ꯍꯥꯏꯗꯤ, ꯑꯗꯨꯝ ꯇꯛꯑꯕꯅꯤꯅ ꯆꯥꯃꯁ ꯑꯃꯃꯝ ꯍꯥꯞꯄꯒ ꯑꯗꯨꯝ ꯌꯥꯔꯦ꯫ ꯑꯗꯒꯤ ꯑꯁꯤꯒꯤ, ꯀꯩ ꯍꯥꯏꯕ, ꯀꯥꯖꯨꯁꯤꯁꯨꯅꯦ ꯇꯛꯊꯠꯂꯒꯦ ꯈꯔ ꯈꯔ꯫ ꯑꯁꯤꯈꯛ ꯇꯛꯑꯒꯦ꯫ ꯃꯌꯥꯝ, ꯀꯥꯖꯨꯗꯨꯁꯨ ꯇꯛꯑꯦ꯫ ꯁꯤꯗ ꯂꯩꯔꯦ꯫ ꯁꯨꯃꯥꯏꯅ ꯇꯛꯊꯠꯂꯕꯅꯤꯅ ꯁꯪꯒꯣꯝꯗ ꯑꯗꯨꯝ ꯍꯥꯞꯂꯒ ꯆꯥꯕꯗꯨꯁꯨ ꯑꯗꯨꯝ ꯅꯨꯡꯉꯥꯏꯖꯔꯅꯤ꯫ ꯂꯣꯏꯔꯦ꯫ ꯒꯤꯗꯃꯛꯇ꯫ ꯉꯁꯤꯗꯤ ꯃꯂꯥꯏ ꯔꯁꯒꯨꯜꯂꯥ ꯍꯧꯗꯣꯔꯤꯕꯅꯤ꯫ ꯃꯂꯥꯏ ꯔꯁꯒꯨꯜꯂꯥ, ꯃꯂꯥꯏ ꯔꯁꯒꯨꯜꯂꯥ ꯍꯧꯗꯣꯏꯕ꯫ ꯑꯗꯨꯒꯤꯗꯃꯛꯇ ꯁꯪꯒꯣꯝ ꯍꯩꯖꯔꯦ꯫ ꯁꯪꯒꯣꯝ ꯂꯤꯇꯔ 1ꯅꯤ ꯃꯌꯥꯝ꯫ ꯁꯪꯒꯣꯝ ꯍꯩꯊꯖꯕ ꯍꯥꯏꯌꯨꯅꯦ꯫ ꯁꯪꯒꯣꯝ ꯍꯩꯊꯖꯕ꯫ ꯃꯥꯅ ꯍꯧꯅꯤ ꯍꯥꯏꯕꯅꯤꯅ ꯇꯧꯔꯒꯦ ꯃꯌꯥꯝ, ꯌꯦꯡꯒꯦ꯫ ꯍꯣꯔꯦꯟ ꯑꯣꯏꯔꯗꯤ ꯑꯗꯨꯝ ꯑꯩ ꯚꯤꯗꯤꯑꯣ ꯍꯥꯞꯄꯛꯀꯦꯀꯣ꯫ ꯑꯣꯏ ꯑꯣꯏꯗꯦ ꯑꯗꯨꯝ ꯃꯌꯥꯝꯁꯨ ꯎꯗꯣꯏꯅꯤ ꯍꯣꯔꯦꯟ ꯚꯤꯗꯤꯑꯣ ꯍꯥꯞꯄꯕ ꯃꯇꯨꯡꯗ꯫ ꯃꯂꯥꯏ ꯔꯁꯒꯨꯂꯥꯗꯣ ꯇꯧꯕꯩꯗꯃꯛꯇ ꯚꯦꯅꯤꯒꯔꯁꯨ ꯆꯪꯉꯦ꯫ ꯚꯦꯅꯤꯒꯔ ꯑꯩꯗꯤ ꯂꯦꯃꯣꯟꯕꯨꯗꯤ ꯂꯩꯌꯦꯕ, ꯂꯦꯕꯨꯕꯨꯗꯤ ꯂꯩꯌꯦꯕ, ꯑꯗꯣ ꯃꯥꯅ ꯚꯦꯅꯤꯒꯔ ꯑꯣꯏꯅ ꯂꯧꯁꯜꯂꯛꯑꯕ꯫ ꯚꯦꯅꯤꯒꯔꯗꯁꯨꯅꯦ ꯆꯤꯂꯤ ꯚꯦꯅꯤꯒꯔ ꯀꯔꯤ ꯀꯔꯤ ꯃꯌꯥꯝ ꯂꯩꯕꯅꯦ꯫ ꯑꯗꯣ ꯁꯤꯒꯤ ꯚꯦꯅꯤꯒꯔꯁꯤ ꯑꯣꯏꯅ ꯂꯧꯕꯅ ꯐꯩꯌꯦꯕ ꯃꯂꯥꯏꯒꯤꯗ꯫ ꯍꯧꯖꯤꯛꯀꯤ ꯔꯁꯒꯨꯂꯥ ꯃꯂꯥꯏ ꯁꯦꯝꯕꯒꯤ ꯑꯣꯏꯅꯗꯤ ꯁꯤꯒꯤ ꯚꯦꯅꯤꯒꯔꯁꯦ ꯍꯥꯞꯄꯦꯕ꯫ ꯆꯤꯂꯤ ꯚꯦꯅꯤꯒꯔꯗꯣ ꯍꯥꯞꯄꯨꯕ ꯇꯥꯔꯗꯤ ꯃꯣꯔꯣꯛ ꯁꯥꯇꯛ ꯁꯥꯇꯛ ꯑꯗꯨꯝ ꯇꯧꯔꯤ ꯍꯥꯏꯌꯦꯕꯅꯦ, ꯑꯗꯨꯅ ꯁꯤꯁꯦ ꯑꯣꯏꯅ ꯍꯥꯞꯄꯅꯦ꯫ ꯃꯌꯥꯝ, ꯁꯤꯒꯤꯁꯦ ꯚꯦꯅꯤꯒꯔꯁꯦ ꯃꯈꯨꯝ ꯑꯅꯤꯒ ꯍꯥꯞꯄꯦ꯫ ꯑꯗꯨꯒ ꯑꯣꯠꯂꯅꯤ꯫ ꯁꯤꯅꯦ, ꯃꯤꯛꯁꯤ ꯄꯨꯊꯣꯛꯏꯉꯥꯏ ꯁꯔꯛꯁꯤꯒ ꯑꯁꯤꯁꯨ ꯇꯛꯊꯣꯛꯍꯧꯔꯒꯦ꯫ ꯖꯤꯔꯥꯁꯤꯁꯨ, ꯑꯁꯤꯗꯤ ꯄꯦꯀꯦꯇꯤꯡꯅꯤꯅ ꯃꯣꯠꯄ ꯈꯣꯠꯄ ꯀꯩꯁꯨꯝꯇ ꯇꯧꯗꯦꯕ, ꯑꯗꯨꯅ ꯑꯩ ꯄꯦꯀꯦꯠꯇꯒꯤ ꯑꯗꯨꯝ ꯊꯨꯒꯥꯏꯔꯒ ꯇꯛꯑꯅꯤ꯫ ꯑꯍꯥꯟꯕꯗꯅꯦ ꯁꯤꯒꯤꯁꯦ ꯈꯤꯇꯪ ꯑꯗꯨꯝ ꯉꯧꯔꯒꯗꯤꯅꯦ ꯃꯅꯝ ꯅꯨꯡꯁꯤꯕ ꯍꯦꯟꯕꯅꯦ꯫ ꯑꯗꯨꯅ ꯈꯪꯗꯦ, ꯃꯤ ꯑꯇꯣꯞꯄꯗꯤ ꯉꯧꯔꯤꯔꯥ ꯉꯧꯗ꯭ꯔꯤꯔꯥ, ꯑꯗꯣ ꯑꯩꯗꯤ ꯁꯨꯃꯥꯏꯅ ꯑꯗꯨꯝ ꯈꯔ ꯑꯗꯨꯝ ꯉꯧꯔꯒꯅꯦ ꯇꯛꯏꯌꯦꯕ꯫ ꯁꯤꯗ ꯁꯪꯒꯣꯝꯁꯦ ꯍꯥꯏꯐꯦꯠ ꯁꯧꯔꯦꯕ, ꯑꯗꯣ ꯍꯧꯖꯤꯛ ꯑꯁꯤꯒꯤꯁꯦ ꯆꯨꯝꯊꯣꯛꯑꯅꯤ꯫ ꯐꯤ ꯑꯉꯧꯕ ꯑꯃꯗꯅꯦ ꯆꯨꯝꯊꯣꯛꯑꯅꯤ ꯑꯁꯤꯒꯤꯁꯦ꯫ ꯑꯗꯩ ꯁꯣꯝꯗꯅ ꯖꯤꯔꯥꯗꯣ ꯉꯧꯔꯦ꯫ ꯑꯗꯨꯝ ꯊꯕꯛꯁꯦ ꯑꯃꯃꯝꯇꯪ ꯂꯣꯏꯁꯤꯟꯕꯗꯣ ꯃꯇꯝ ꯆꯠꯈꯤ ꯈꯪꯍꯧꯗꯦ꯫ ꯅꯨꯡꯁꯥ ꯁꯥꯕꯁꯤꯒꯅꯦ, ꯅꯨꯡꯁꯥꯁꯦ ꯊꯣꯛꯂꯛꯇ꯭ꯔꯤꯉꯩꯗ ꯈꯔ ꯈꯔ ꯖꯥꯡ ꯖꯥꯡꯅ ꯀꯩꯀꯩ ꯇꯧꯒꯗꯕ ꯇꯧꯁꯜꯂꯒ ꯅꯨꯡꯁꯥ ꯁꯥꯔꯒꯗꯤ ꯍꯣꯔꯦꯟ ꯑꯗꯨꯝ ꯄꯣꯊꯥꯕ꯫ ꯑꯗꯣ ꯃꯌꯥꯝ, ꯑꯍꯥꯟꯕ ꯇꯧꯗꯣꯏꯅꯤ ꯃꯥꯒꯤꯁꯦ꯫ ꯃꯥꯁꯨ ꯍꯩꯇꯦ, ꯑꯩꯁꯨ ꯍꯩꯇꯦ꯫ ꯑꯗꯣ ꯃꯥꯁꯨ ꯀꯃꯥꯏꯅ ꯇꯧꯗꯣꯏꯕ ꯑꯩꯗꯤ ꯈꯪꯗ꯭ꯔꯦꯀꯣ꯫ ꯑꯩꯅ ꯍꯥꯏꯔꯕꯅꯦꯕ, "ꯑꯩ ꯀꯩꯁꯨꯝꯇ ꯍꯦꯛ ꯌꯥꯎꯖꯔꯣꯏ, ꯅꯪ ꯑꯗꯨꯝ ꯇꯧꯖꯧ" ꯍꯥꯏꯗꯅ꯫ ꯑꯗꯣ ꯃꯂꯥꯏ ꯇꯧꯕꯒꯤꯗꯃꯛꯇꯅꯦ, ꯍꯧꯖꯤꯛꯀꯤ ꯔꯁꯒꯨꯂꯥ ꯃꯂꯥꯏꯗꯣ, ꯑꯗꯨ ꯁꯦꯝꯕꯩꯗꯃꯛꯇ ꯑꯁꯤꯒꯤ ꯁꯪꯒꯣꯝ ꯑꯐꯝꯕꯁꯤꯗ ꯆꯪꯗꯦꯕ꯫ ꯑꯗꯨꯒꯁꯨ ꯑꯃꯨꯜ ꯀꯩꯅꯣꯝ ꯀ꯭ꯔꯤꯝ ꯀꯩꯅꯣꯝ ꯑꯃꯁꯨ ꯄꯣꯔꯛꯑꯦꯕꯀꯣ꯫ ꯑꯗꯨꯁꯨ ꯑꯩ ꯍꯣꯔꯦꯟ ꯑꯗꯨꯝ ꯌꯦꯡꯍꯜꯂꯛꯀꯦ ꯃꯌꯥꯝꯗ꯫ ꯍꯧꯖꯤꯛꯀꯤ ꯑꯣꯏꯅ ꯑꯁꯤꯁꯦ, ꯑꯁꯤꯒꯤ ꯐꯤ ꯑꯉꯧꯕꯁꯦ, ꯑꯁꯤꯒꯤ ꯐꯤ ꯑꯉꯧꯕ, ꯀꯣꯇꯣꯟꯒꯤ ꯑꯉꯧꯕ ꯑꯄꯥꯕꯅꯦꯕ ꯑꯁꯤꯒꯤꯁꯦ꯫ ꯑꯁꯤ ꯀꯩꯅꯣ ꯇꯧꯔꯦ, ꯇꯨꯝꯊꯣꯛꯑꯒ ꯐꯖꯅ ꯁꯨꯝꯗꯣꯛꯑꯦꯕ꯫ ꯑꯗꯨꯒ ꯁꯤꯈꯩꯁꯤꯒ ꯍꯥꯞꯄꯒ ꯁꯨꯝꯗꯣꯛꯑꯅꯤ꯫ ꯑꯁꯤꯒꯤꯁꯦ ꯃꯇꯨꯝ ꯃꯇꯨꯝꯗꯣ, ꯍꯥꯏꯗꯤ ꯃꯍꯤꯗꯣ ꯇꯣꯉꯥꯟꯅ ꯂꯧꯊꯣꯛꯑꯅꯤ꯫ ꯖꯤꯔꯥꯁꯦ ꯇꯥꯡꯕꯁꯤꯒꯅꯦ, ꯀꯩ ꯍꯥꯏꯅꯤꯕꯣ, ꯑꯩꯅ ꯍꯥꯟꯅ ꯂꯩꯔꯤꯉꯩ ꯃꯇꯝꯗ ꯄꯦꯀꯦꯠ ꯑꯣꯏꯅ ꯂꯩ꯫ ꯑꯩꯁꯨ ꯍꯥꯟꯅꯗꯒꯤ ꯀꯦꯖꯤ ꯀꯦꯖꯤ ꯄꯦꯀꯦꯠꯇ ꯑꯗꯨꯝ ꯂꯩꯌꯦꯕ꯫ ꯑꯗꯨꯒꯤ ꯃꯇꯝꯗꯣ ꯀꯦꯖꯤꯗ ꯂꯨꯄꯥ 220ꯒ ꯑꯗꯨꯝ ꯄꯤꯔꯝꯃꯤꯕ꯫ ꯍꯧꯖꯤꯛꯇꯤ ꯂꯣꯏꯔꯦꯗꯅ ꯖꯤꯔꯥꯁꯦ꯫ ꯑꯅꯤ ꯊꯣꯛꯅ ꯇꯛꯑꯒꯦ꯫ ꯁꯤꯗ ꯈꯔ ꯈꯔ ꯂꯩꯔꯦ꯫ ꯑꯅꯤ ꯊꯣꯛꯅ ꯇꯛꯑꯒꯦ꯫ ꯃꯌꯥꯝ, ꯁꯤꯗ ꯂꯩꯔꯦ꯫ ꯖꯤꯔꯥꯗꯣ ꯇꯛꯊꯣꯛꯑꯦ꯫ ꯁꯤꯁꯨ ꯗꯤꯕꯥ ꯑꯝꯗ ꯍꯥꯟꯖꯜꯂꯒ ꯊꯝꯈ꯭ꯔꯅꯤ꯫ ꯃꯌꯥꯝꯁꯦ ꯆꯨꯝꯕ ꯍꯧꯔꯦ꯫ ꯏꯁꯤꯡꯅ ꯊꯟꯈꯤꯕ꯭ꯔꯥ ꯀꯩꯅꯣ? ꯌꯥꯔꯔꯣꯏ, ꯃꯈꯥꯏꯗꯣ ꯏꯁꯤꯡ ꯊꯜꯂꯦ꯫ ꯈꯣꯠꯇꯔꯣ, ꯃꯈꯨꯠꯅ ꯇꯧꯔꯣ, ꯈꯣꯠꯇꯔꯣ꯫ ꯁꯤꯁꯨ ꯃꯈꯨꯠꯅ ꯀꯩꯅꯣ ꯇꯧꯗꯣꯏꯅꯤꯅ, ꯃꯈꯨꯠꯅ ꯑꯗꯨꯝ ꯈꯣꯠꯇꯔꯣ꯫ ꯑꯗꯩꯗ ꯆꯨꯝꯁꯤꯜꯂꯣ꯫ ꯁꯥꯗꯦꯔꯅꯦ? ꯃꯥꯏ ꯀꯤꯁꯜꯂꯒ ꯊꯝꯒꯗꯕꯅꯤ꯫ ꯀꯩꯅꯣꯝ ꯄꯣꯠ ꯑꯃꯈꯛꯇ ꯀꯤꯁꯜꯂꯒ ꯊꯝꯃꯣ꯫ ꯃꯆꯨꯝ ꯑꯗꯨꯝ ꯇꯥꯖꯔꯅꯤ ꯀꯤꯁꯜꯂꯒ ꯊꯝꯃꯗꯤ꯫ ꯑꯥꯗꯩ ꯆꯝꯆꯤꯗꯨ ꯍꯥꯞꯄꯒ, ꯆꯥꯆꯨꯝꯗꯣ ꯍꯥꯞꯄꯒ ꯊꯝꯃꯣ꯫ ꯑꯗꯨ ꯆꯥꯆꯨꯝꯗꯣ ꯂꯧꯊꯔꯣ꯫ ꯑꯗꯨ ꯁꯣꯝꯗ ꯑꯗꯨꯝ ꯊꯝꯃꯣ꯫ ꯃꯌꯥꯝ, ꯑꯁꯤꯁꯦ ꯁꯨꯃꯥꯏꯅ ꯆꯥꯆꯨꯝꯁꯦ ꯍꯥꯞꯄ ꯉꯥꯏꯍꯥꯛ ꯊꯝꯃꯅꯤ꯫ ꯁꯥꯏꯌꯦꯕ, ꯑꯗꯨꯅꯅꯤ꯫ ꯆꯤꯅꯤ ꯈꯔ ꯍꯥꯞꯄꯅꯤ ꯊꯨꯝꯅꯕꯒꯤ꯫ ꯍꯥꯞꯈꯣ ꯈꯔꯒ꯫ ꯌꯥꯝ ꯍꯦꯟꯖꯟꯅ ꯊꯨꯝꯕꯁꯨ ꯄꯥꯝꯗꯦ꯫ ꯁꯤꯁꯦ ꯄꯨꯔꯥ ꯉꯥꯡꯁꯜꯂꯛꯀꯅꯦꯕ, ꯅꯪ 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 ꯂꯥꯎꯅ, ꯑꯗꯨꯒ ꯁꯤ ꯍꯩꯖꯤꯜꯂꯣꯕ꯫ ꯑꯩ ꯈꯪꯉꯦ ꯅꯪꯒꯤ ꯄꯣꯠꯁꯦ ꯀꯔꯤꯅꯣ ꯍꯥꯏꯗꯣ꯫ ꯆꯨꯝꯕ꯭ꯔꯥ ꯍꯥꯏꯔꯤꯕ? ꯑꯁꯤꯒꯤ ꯀ꯭ꯔꯤꯝꯁꯦ ꯁꯤ ꯈꯔ ꯍꯩꯖꯤꯜꯂꯅꯤ꯫ ꯌꯥꯗ꯭ꯔꯥ? ꯑꯁꯤꯒꯤꯁꯤꯅꯤ ꯍꯩꯖꯤꯜꯂꯤꯁꯦ꯫ ꯅꯪ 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 ꯂꯥꯎꯕꯅꯦ ꯁꯤꯒꯤꯁꯦ꯫ ꯌꯥꯔꯦ ꯅꯨꯄꯥ꯫ ꯅꯪ ꯁꯧꯔꯛꯇꯣꯏꯁꯦ ꯌꯥꯗꯦ꯫ ꯍꯥ? ꯅꯪ ꯁꯧꯔꯛꯇꯣꯏꯁꯤꯗꯤ ꯍꯣꯔꯦꯟ ꯁꯤ ꯍꯥꯞꯆꯤꯜꯂꯒ꯫ ꯍꯥꯎꯋꯦ ꯁꯤꯗꯤ꯫ ꯍꯥꯎꯋꯤꯅꯦ꯫ ꯑꯦꯂꯥꯏꯆꯤ ꯑꯃꯅꯤ ꯈꯛ꯫ ꯁꯤ ꯂꯨꯄꯥ 220 ꯄꯤꯕꯅꯦ꯫ ꯃꯅꯝ ꯅꯝꯅꯕ ꯑꯦꯂꯥꯏꯆꯤ ꯑꯃꯅꯤ ꯈꯛ꯫ ꯏꯂꯥꯏꯆꯤ ꯑꯅꯤꯈꯛ ꯍꯥꯞꯆꯜꯂꯦ ꯃꯅꯝ ꯅꯨꯡꯁꯤꯅꯕꯒꯤ꯫ ꯌꯥꯔꯦ, ꯁꯨꯝ ꯌꯥꯝ ꯂꯥꯡꯉꯦ꯫ ꯐꯣꯟ ꯊꯝꯕ ꯌꯥꯔꯣꯏ꯫ ꯍꯥꯏꯔ ꯌꯥꯔꯦ꯫ ꯍꯣꯏ꯫ ꯁꯦ, ꯑꯩ ꯑꯃꯨꯛ ꯇꯧꯒꯦ꯫ ꯑꯥꯗ ꯁꯤ ꯈꯥꯕꯩꯗꯤ ꯌꯥꯝ ꯇꯨꯝꯍꯜꯂꯣ꯫ ꯑꯣꯜꯂꯣ, ꯑꯣꯜꯂꯣ꯫ ꯑꯇꯥ ꯇꯣꯠꯄ ꯑꯗꯨꯃꯥꯏꯅ ꯇꯣꯠꯂꯅꯤ꯫ ꯃꯣꯏꯗꯥ ꯈꯤꯇꯪꯈꯛ ꯁꯤ ꯌꯥꯗ꯭ꯔꯥ? ꯂꯤꯛꯃꯜꯂꯕꯣ? ꯌꯥꯔꯦ, ꯍꯥꯞꯄꯣ꯫ ꯃꯣꯏꯗꯥ ꯈꯤꯇꯪꯈꯛ ꯍꯥꯞꯄꯦ꯫ ꯌꯥꯔꯦ꯫ ꯈꯤꯇꯪ ꯂꯤꯛꯃꯜꯂꯦ꯫ ꯌꯥꯔꯕꯣ? ꯌꯥꯔꯕꯣ? ꯌꯥꯔꯦ, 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 ꯌꯥꯔꯦ꯫ ꯆꯥꯃꯁ ꯑꯃ ꯐꯥꯗꯦ, ꯈꯤꯇꯪꯇꯅꯤ ꯍꯥꯞꯄꯤꯁꯦ꯫ ꯑꯗꯨꯗ ꯑꯣꯟꯊꯣꯛꯄꯅꯤ, ꯀꯩꯗꯧꯔꯤꯅꯣ ꯈꯪꯗꯦ, ꯁꯨꯝ ꯂꯥꯡꯉꯤ꯫ ꯒ꯭ꯂꯥꯁꯅ ꯁꯨꯃꯥꯏꯅ ꯇꯛꯏꯅꯤ꯫ ꯃꯌꯥꯝ ꯑꯩꯁꯨ ꯇꯥꯕ ꯌꯥꯎꯕꯤꯔꯤ꯫ ꯁꯤ ꯐꯨꯠꯈꯤꯗꯣꯏꯅꯦ, ꯑꯗꯨꯒꯒꯤ ꯔꯣꯁꯒꯨꯂꯥꯁꯦ ꯆꯥꯎꯊꯣꯔꯛꯈꯤꯅꯤ ꯍꯥꯏꯕ, ꯑꯇꯩꯁꯨ ꯈꯔ ꯈꯔꯒ ꯇꯧꯅ ꯆꯥꯎꯊꯣꯔꯛꯈꯤꯅꯤ꯫ ꯁꯤꯁꯦ ꯏꯪꯍꯟꯅꯕꯒꯤꯗꯃꯛꯇꯅꯦ, ꯄ꯭ꯂꯥꯁꯇꯤꯛꯀꯤ ꯀꯩꯅꯣꯗ ꯇꯧꯗꯣꯏꯅꯦ꯫ ꯑꯗꯨꯅ ꯏꯁꯤꯡ ꯑꯏꯪꯕꯁꯦ ꯇꯧꯔꯒ ꯑꯁꯤꯒꯤꯁꯦ ꯈꯥꯡꯗꯣ ꯁꯤꯒꯩꯁꯤꯒ ꯊꯝꯃꯅꯦꯕ, ꯈꯔ ꯌꯥꯡꯅ ꯏꯪꯅꯕꯒꯤ꯫ ꯑꯁꯤ ꯏꯁꯤꯡ ꯑꯏꯪꯕꯅꯦ꯫ ꯑꯗꯣ ꯁꯤꯒꯤ ꯈꯥꯡꯁꯦ ꯁꯤꯒ ꯊꯝꯃꯦ꯫ ꯄ꯭ꯂꯥꯁꯇꯤꯛꯀꯤ ꯀꯣꯟꯇꯦꯅꯔꯁꯤꯗ ꯍꯥꯞꯄꯒ ꯊꯝꯃꯅꯤ, ꯏꯪꯍꯜꯂꯅꯤ ꯐꯖꯅ, ꯐ꯭ꯔꯤꯖ ꯃꯅꯨꯡꯗ ꯍꯥꯞꯆꯤꯟ ꯊꯝꯈ꯭ꯔꯅꯤ꯫ ꯃꯌꯥꯝ, ꯑꯩꯅ ꯉꯁꯥꯏ ꯊꯝꯈꯤꯕ ꯃꯂꯥꯏ ꯔꯁꯒꯨꯂꯥꯗꯣ ꯁꯤꯗ ꯂꯩꯔꯦ꯫ ꯁꯦ, ꯍꯨꯃꯥꯡ ꯁꯧꯔꯦ꯫ ꯁꯦꯁ, ꯋꯥꯔꯤꯗꯣ꯫ ꯑꯗꯣ ꯃꯌꯥꯝꯁꯤꯗ ꯂꯩꯔꯦ, ꯅꯪ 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 ꯂꯥꯎꯔꯅ, ꯑꯁ, ꯍꯥꯎꯕꯅ ꯂꯣꯏꯔꯅꯤ ꯑꯁꯦꯡꯕ꯫ ꯔꯁꯒꯨꯂꯥꯁꯤ ꯅꯠꯇꯦ, ꯃꯥꯒꯤ ꯃꯂꯥꯏꯁꯦ, ꯑꯁꯤꯒꯤꯁꯤꯅꯦ ꯌꯥꯝ ꯆꯥꯅꯤꯡꯉꯤꯁꯦ꯫ ꯋꯥꯎ, ꯈꯨꯍꯥꯎ ꯑꯃ꯫ ꯃꯂꯥꯏꯁꯦ ꯌꯥꯝ ꯍꯥꯎꯋꯦ꯫ ꯅꯪꯒ ꯑꯩꯒꯤ ꯑꯃ꯫ ꯑꯣꯟꯊꯣꯛ꯫ ꯍꯥꯎꯋꯦ꯫ ꯍꯥꯎꯋꯦ꯫ ꯁꯤꯗꯁꯨ ꯃꯍꯤꯗꯣ ꯄꯤꯊꯛꯑꯣ, ꯃꯣꯕꯥꯏꯜ ꯊꯝꯃꯨ ꯃꯨꯅꯨ꯫ ꯌꯥꯝ ꯍꯥꯎꯋꯦ ꯃꯌꯥꯝ, ꯑꯁꯦꯡꯕ ꯈꯨꯍꯥꯎ ꯑꯃ꯫